ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯔꯨꯕ ꯋꯥꯁꯛ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯂꯥꯛꯂꯕ ꯃꯇꯨꯡ ꯋꯥꯂꯦꯁꯅ ꯃꯍꯥꯛꯀꯤ ꯑꯃꯥꯏꯕ ꯊꯧꯖꯥꯜꯕꯨ ꯃꯍꯥꯛꯀꯤ ꯃꯌꯨꯝꯗ ꯊꯝꯂꯝꯂꯒ ꯋꯥꯂꯦꯁ ꯃꯌꯨꯝꯂꯣꯝꯗ ꯍꯜꯂꯛꯏ꯫ ꯋꯥꯂꯦꯁꯅ ꯃꯍꯥꯛꯀꯤ ꯃꯌꯨꯝ ꯍꯦꯛ ꯌꯧꯕꯗ ꯋꯥꯂꯦꯁꯀꯤ ꯃꯄꯥ ꯑꯃꯗꯤ ꯃꯍꯥꯛꯀꯤ ꯃꯌꯥꯝꯕꯅ ꯃꯥꯕꯨ ꯌꯥꯝꯅ ꯆꯩꯈꯤ ꯑꯃꯗꯤ "ꯅꯍꯥꯛꯅ ꯌꯨꯝ ꯑꯁꯤꯗ ꯇꯧꯔꯤꯕꯁꯦ ꯀꯔꯤꯅꯣ?" ꯍꯥꯏꯗꯨꯅ ꯆꯩꯈꯤ꯫ ꯃꯇꯝ ꯑꯗꯨꯗ ꯋꯥꯂꯦꯁꯅ "ꯑꯩ ꯀꯩꯗꯧꯔꯕꯒꯦ ꯄꯥꯕꯨꯡ?" ꯍꯥꯏꯗꯨꯅ ꯋꯥꯂꯦꯁꯀꯤ ꯃꯄꯥ ꯑꯗꯨꯗ ꯍꯥꯏꯈꯤ꯫ ꯃꯇꯝ ꯑꯗꯨꯗ ꯋꯥꯂꯦꯁꯀꯤ ꯃꯄꯥꯕꯨꯡ ꯑꯗꯨꯅ "ꯅꯍꯥꯛꯅ ꯌꯨꯝ ꯃꯅꯨꯡ ꯑꯁꯤꯗ ꯂꯥꯏ ꯁꯥꯟꯅꯁꯤꯟꯗꯨꯅ ꯍꯧꯖꯤꯛꯇꯤ ꯌꯨꯝ ꯑꯁꯤꯗ ꯗꯨꯡ ꯗꯨꯡ ꯄ꯭ꯔꯦꯛ ꯄ꯭ꯔꯦꯛ ꯇꯧꯕꯇ ꯅꯠꯇꯅ ꯇꯝꯅꯕ ꯀꯌꯥ ꯑꯃ ꯇꯧꯔꯦ" ꯍꯥꯏꯗꯨꯅ ꯆꯩꯔꯤ꯫ ꯑꯗꯨꯕꯨ ꯋꯥꯂꯦꯁꯇꯤ ꯑꯗꯨꯒꯨꯝꯕ ꯑꯃꯠꯇ ꯇꯧꯈꯤꯕ ꯂꯩꯇꯦ ꯍꯥꯏꯗꯨꯅ ꯌꯥꯝꯅ ꯀꯟꯅ ꯃꯔꯩ ꯌꯦꯠꯂꯤ꯫ ꯑꯗꯨꯝꯅ ꯃꯈꯣꯏ ꯈꯠꯅꯕ ꯌꯥꯕ ꯈꯠꯅꯔꯕꯒꯤ ꯇꯨꯡꯗ ꯋꯥꯂꯦꯁꯀꯤ ꯃꯃꯥꯅ "ꯑꯗꯨꯝꯅ ꯈꯠꯅꯗꯨꯅ ꯂꯩꯕꯅ ꯀꯔꯤꯁꯨ ꯐꯣꯜ ꯄꯨꯔꯛꯂꯣꯏ, ꯃꯔꯝ ꯑꯗꯨꯅ ꯑꯩꯈꯣꯏꯁꯨ ꯑꯍꯩꯕ ꯑꯃꯥꯏꯕ ꯑꯃꯗ ꯌꯦꯡꯊꯣꯛꯂꯨꯁꯤ" ꯍꯥꯏꯗꯨꯅ ꯋꯥꯂꯦꯁꯀꯤ ꯃꯄꯥꯕꯨꯡ ꯑꯗꯨꯗ ꯍꯥꯏꯔꯤ꯫ ꯃꯇꯝ ꯑꯗꯨꯗ ꯋꯥꯂꯦꯁꯀꯤ ꯃꯄꯥꯕꯨꯡ ꯑꯗꯨꯅ "ꯑꯩꯈꯣꯏꯅ ꯍꯦꯛ ꯍꯦꯛ ꯌꯦꯡꯕ ꯑꯃꯥꯏꯕ ꯊꯧꯖꯥꯜ ꯑꯗꯨꯁꯨ ꯀꯔꯥꯏꯗꯅꯣꯃ ꯆꯠꯈꯤ ꯍꯥꯏꯗꯨꯅ ꯂꯩꯍꯧꯗꯦ꯫ ꯈꯪꯗ꯭ꯔꯦ, ꯍꯌꯦꯡ ꯑꯃꯨꯛ ꯍꯪꯂꯨꯕ ꯍꯥꯏꯕꯗꯨꯅꯤ꯫ ꯋꯥꯂꯦꯁꯁꯦ ꯃꯊꯣꯡ ꯌꯥꯝꯅ ꯆꯥꯔꯣꯏꯗꯣꯔꯤ, ꯍꯥꯟꯅꯒꯨꯝꯅ ꯂꯩꯔꯝꯕꯅ ꯍꯦꯟꯅ ꯐꯕ ꯖꯥꯠꯅꯤꯗ꯫ ꯑꯁꯨꯝꯅ ꯍꯥꯏꯔꯝꯂꯒ ꯋꯥꯂꯦꯁꯀꯤ ꯃꯄꯥꯕꯨꯡ ꯑꯗꯣ ꯌꯨꯝ ꯑꯗꯨꯗꯒꯤ ꯊꯣꯛꯈꯤ꯫ ꯋꯥꯂꯦꯁꯀꯤ ꯃꯕꯨꯡ ꯑꯗꯨꯁꯨ ꯌꯥꯝꯅ ꯆꯩꯔꯝꯂꯒ ꯃꯍꯥꯛꯁꯨ ꯃꯍꯥꯛꯀꯤ ꯊꯕꯛ ꯑꯗꯣ ꯆꯠꯈ꯭ꯔꯦ꯫ ꯃꯌꯥꯝꯅ ꯑꯗꯨꯝꯅ ꯆꯩꯔꯝꯂꯕꯁꯨ ꯋꯥꯂꯦꯁꯀꯤ ꯃꯃꯥꯅ "ꯅꯍꯥꯛꯅ ꯉꯔꯥꯡ ꯍꯟꯖꯤꯜꯂꯛꯇꯕ ꯑꯗꯨꯗ ꯁꯥꯎꯅꯤꯡꯗꯨꯅ ꯉꯥꯡꯂꯤꯕꯅꯤ" ꯍꯥꯏꯗꯨꯅ ꯐꯥꯊꯔꯤ꯫ ꯑꯗꯨꯕꯨ ꯋꯥꯂꯦꯁ ꯃꯁꯥꯁꯨ ꯈꯪꯂꯤꯕꯅꯤ ꯏꯃꯨꯡ ꯑꯁꯤꯗ ꯇꯧꯔꯤꯕꯁꯦ ꯃꯍꯥꯛꯅ ꯃꯔꯝ ꯑꯣꯏꯔꯒ ꯇꯧꯍꯜꯂꯤꯕꯅꯤ ꯍꯥꯏꯕꯁꯦ ꯃꯍꯥꯛ ꯃꯁꯥꯃꯛꯁꯨ ꯈꯪꯂꯤꯕꯅꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯋꯥꯂꯦꯁ ꯃꯉꯣꯟꯗ ꯁꯥꯟꯅꯔꯤꯕ ꯂꯥꯏ ꯑꯗꯣ ꯍꯧꯖꯤꯛꯇꯤ ꯅꯝꯊꯕ ꯉꯝꯗ꯭ꯔꯕꯅꯤꯅ ꯃꯍꯥꯛ ꯃꯊꯥ ꯌꯥꯝꯅ ꯁꯥꯕ ꯍꯥꯏꯕꯗꯣ ꯑꯣꯏꯔꯤ꯫ ꯃꯗꯨꯗ ꯅꯠꯇꯅ ꯋꯥꯂꯦꯁꯅ ꯃꯇꯣꯝꯇ ꯈꯟꯖꯩ, "ꯑꯩꯅ ꯌꯨꯝ ꯑꯁꯤꯒꯤꯗꯃꯛꯇ ꯀꯌꯥꯗ ꯋꯥꯅ ꯍꯣꯠꯅꯔꯤꯕ, ꯁꯦꯟ ꯊꯨꯝ ꯀꯌꯥ ꯏꯁꯥꯒꯤ ꯊꯋꯥꯏ ꯐꯥꯎꯕ ꯀꯠꯊꯣꯛꯇꯨꯅ ꯂꯥꯏꯗꯒꯤ ꯃꯇꯦꯡ ꯂꯧꯔꯒ ꯑꯩꯅ ꯅꯤꯗꯨꯅ ꯌꯨꯝ ꯑꯁꯤꯕꯨ ꯁꯥꯕꯤꯈꯤꯕꯅꯤ꯫ ꯑꯗꯨꯒ ꯍꯧꯖꯤꯛꯅ ꯑꯩꯕꯨ ꯑꯉꯥꯎꯕ ꯑꯃꯗꯤ ꯂꯥꯏ ꯁꯥꯟꯅꯕ ꯐꯠꯇꯕ ꯑꯃꯒꯨꯝꯅ ꯈꯟꯕꯤꯔꯤ." ꯑꯁꯨꯝꯅ ꯃꯍꯥꯛ ꯋꯥꯈꯜ ꯌꯥꯝꯅ ꯅꯨꯡꯉꯥꯏꯇꯅ ꯐꯃꯨꯡ ꯑꯗꯨꯗ ꯂꯣꯡꯅ ꯍꯤꯞꯇꯨꯅ ꯑꯗꯨꯃꯛ ꯂꯩꯔꯝꯕꯗꯒꯤ ꯃꯍꯥꯛ ꯇꯨꯝꯊꯔꯨꯔꯤ꯫ ꯃꯍꯥꯛꯅ ꯃꯤꯀꯞ ꯊꯣꯔꯛꯄꯗ ꯅꯨꯃꯤꯗꯥꯡꯋꯥꯏꯔꯝ ꯑꯣꯏꯗꯨꯅ ꯂꯩꯔꯝꯂꯤ꯫ ꯃꯇꯝ ꯑꯗꯨꯗ ꯋꯥꯂꯦꯁꯀꯤ ꯃꯃꯥ ꯆꯪꯁꯤꯜꯂꯛꯇꯨꯅ "ꯅꯪꯕꯨ ꯇꯨꯝꯕ ꯍꯧꯒꯠꯂꯕ꯭ꯔꯣ?" ꯍꯥꯏꯗꯨꯅ ꯍꯪꯂꯤ꯫ ꯋꯥꯂꯦꯁꯅ "ꯍꯣꯏ ꯏꯃꯥ" ꯍꯥꯏꯗꯨꯅ ꯈꯨꯝꯃꯤ꯫ ꯃꯇꯝ ꯑꯗꯨꯗ ꯋꯥꯂꯦꯁꯀꯤ ꯃꯃꯥꯅ "ꯐꯔꯦ ꯑꯗꯨꯗꯤ ꯅꯁꯥ ꯅꯎ ꯁꯦꯡꯗꯣꯛꯂꯨꯔꯣ, ꯅꯨꯃꯤꯗꯥꯡꯋꯥꯏꯔꯝꯅꯤ ꯇꯨꯝꯁꯤꯟꯕ ꯐꯠꯇꯦ" ꯍꯥꯏꯗꯨꯅ ꯋꯥꯂꯦꯁꯀꯤ ꯃꯃꯥꯅ ꯍꯥꯏꯔꯝꯂꯕ ꯃꯇꯨꯡ ꯋꯥꯂꯦꯁꯀꯤ ꯃꯃꯥꯗꯣ ꯆꯥꯛꯈꯨꯝ ꯑꯗꯨꯃꯛ ꯆꯪꯈ꯭ꯔꯦ꯫ ꯃꯁꯤꯗꯒꯤ ꯋꯥꯂꯦꯁ ꯅꯨꯃꯤꯗꯥꯡꯋꯥꯏꯔꯝ ꯑꯗꯨꯗ ꯍꯧꯒꯠꯂꯛꯂꯒ ꯌꯨꯝ ꯑꯗꯨꯒꯤ ꯑꯀꯣꯏꯕꯗ ꯀꯣꯏꯆꯠ ꯆꯠꯇꯨꯅ ꯃꯍꯥꯛ ꯀꯔꯤꯒꯨꯝꯕ ꯈꯔ ꯌꯦꯡꯉꯤ꯫ ꯑꯗꯨꯒ ꯃꯇꯣꯝꯇ ꯈꯟꯖꯩ, "ꯑꯁꯨꯛ ꯅꯤꯡꯊꯤꯖꯔꯕ, ꯑꯁꯨꯛ ꯐꯖꯔꯕ ꯌꯨꯝ ꯑꯁꯦ ꯊꯥꯗꯣꯛꯂꯝꯗꯨꯅ ꯑꯩ ꯆꯠꯄ ꯇꯥꯔꯕꯅꯤ꯫ ꯑꯗꯨꯒ ꯑꯩꯅ ꯆꯠꯈꯤꯕ ꯃꯇꯝꯗ ꯀꯔꯤ ꯇꯧꯒꯗꯧꯔꯤꯕꯅꯣ ꯍꯥꯏꯕꯁꯨ ꯃꯍꯥꯛ ꯈꯪꯕ ꯅꯠꯇꯦ꯫ ꯃꯍꯥꯛꯀꯤ ꯊꯋꯥꯏꯅ ꯀꯔꯝꯅ ꯂꯥꯏꯔꯩꯕꯥꯛꯇ ꯂꯩꯒꯗꯧꯔꯤꯕꯅꯣ ꯍꯥꯏꯕꯁꯨ ꯃꯍꯥꯛ ꯈꯪꯕ ꯅꯠꯇꯦ꯫ ꯃꯗꯨꯗ ꯅꯠꯇꯅ ꯃꯍꯥꯛꯅ ꯁꯥꯟꯅꯔꯤꯕ ꯂꯥꯏ ꯑꯗꯨꯅ ꯃꯉꯣꯟꯗ ꯀꯔꯝꯕ ꯃꯑꯣꯡꯗ ꯍꯥꯠꯀꯗꯧꯔꯤꯕꯅꯣ ꯍꯥꯏꯕꯁꯨ ꯃꯍꯥꯛ ꯀꯔꯤꯃꯠꯇ ꯈꯪꯗꯕꯅ ꯃꯊ꯭ꯋꯥꯏ ꯌꯥꯝꯅ ꯋꯥꯖꯔꯤ꯫ ꯑꯗꯨꯝꯅ ꯇꯧꯗꯨꯅ ꯃꯇꯝ ꯑꯗꯨ ꯑꯁꯨꯃꯛ ꯍꯧꯈ꯭ꯔꯦ꯫ ꯍꯧꯖꯤꯛꯇꯤ ꯋꯥꯂꯦꯁꯀꯤ ꯃꯃꯥꯅ ꯆꯥꯛ ꯂꯣꯜꯂꯛꯂꯗꯨꯅ ꯃꯈꯣꯏ ꯄꯨꯟꯅ ꯆꯥꯛ ꯆꯥꯔꯤ꯫ ꯑꯗꯨꯕꯨ ꯋꯥꯂꯦꯁꯇꯤ ꯆꯥꯛ ꯆꯥꯅꯤꯡꯗ꯭ꯔꯦ ꯍꯥꯏꯗꯨꯅ ꯆꯥꯛ ꯑꯗꯨ ꯆꯥꯗ꯭ꯔꯤ꯫ ꯃꯇꯝ ꯑꯗꯨꯗ ꯋꯥꯂꯦꯁꯀꯤ ꯃꯃꯥꯅ "ꯉꯁꯥꯏ ꯑꯌꯨꯛꯁꯨ ꯆꯥꯗꯦ, ꯍꯧꯖꯤꯛ ꯅꯨꯃꯤꯗꯥꯡꯁꯨ ꯆꯥꯗ꯭ꯔꯕꯗꯤ ꯅꯁꯥ ꯑꯗꯣ ꯁꯣꯛꯆꯜꯂꯅꯤ" ꯍꯥꯏꯗꯨꯅ ꯍꯥꯏꯔꯤ꯫ ꯑꯗꯨꯕꯨ ꯋꯥꯂꯦꯁꯇꯤ "ꯉꯁꯥꯏ ꯑꯌꯨꯛꯇꯤ ꯏꯃꯥꯟꯅꯕꯒꯤꯗ ꯆꯥꯔꯛꯄꯅꯤꯅ ꯀꯔꯤꯁꯨ ꯂꯥꯝꯗꯕꯅꯤ, ꯑꯗꯨꯅ ꯍꯧꯖꯤꯛ ꯅꯨꯃꯤꯗꯥꯡꯁꯨ ꯀꯔꯤꯝꯇ ꯆꯥꯅꯤꯡꯗ꯭ꯔꯦ, ꯍꯛꯆꯥꯡ ꯈꯔ ꯅꯨꯡꯉꯥꯏꯇꯦ" ꯍꯥꯏꯗꯨꯅ ꯃꯃꯥꯗ ꯍꯥꯏꯖꯜꯂꯤ꯫ ꯑꯗꯨꯝꯅ ꯇꯧꯗꯨꯅ ꯃꯇꯝ ꯑꯗꯨ ꯍꯧꯈ꯭ꯔꯦ꯫ ꯍꯧꯖꯤꯛꯇꯤ ꯃꯈꯣꯏ ꯏꯃꯨꯡꯒꯤ ꯃꯤ ꯄꯨꯝꯅꯃꯛ ꯂꯣꯏꯅꯃꯛ ꯃꯥꯒꯤ ꯐꯃꯨꯡꯗ ꯆꯪꯅꯈ꯭ꯔꯦ꯫ ꯋꯥꯂꯦꯁꯁꯨ ꯃꯥꯒꯤ ꯀꯥꯗ ꯂꯣꯡꯅ ꯍꯤꯞꯇꯨꯅ ꯋꯥꯈꯜ ꯀꯌꯥ ꯈꯜꯂꯤ꯫ ꯃꯗꯨꯗ ꯃꯍꯥꯛꯅ ꯈꯜꯂꯤ, ꯃꯍꯥꯛꯅ ꯁꯥꯟꯅꯔꯤꯕ ꯂꯥꯏ ꯑꯗꯣ ꯀꯧꯊꯣꯛꯂꯒ ꯃꯍꯥꯛꯀ ꯑꯃꯗꯤ ꯂꯥꯏꯃꯨ ꯑꯗꯨꯒ ꯊꯥꯅꯈꯤꯕ ꯃꯇꯝ ꯑꯗꯣ ꯀꯌꯥ ꯌꯥꯝꯅ ꯋꯥꯠꯂꯤꯕꯒꯦ, ꯑꯃꯗꯤ ꯃꯍꯥꯛꯅ ꯍꯌꯦꯡ ꯁꯤꯔꯕ ꯃꯇꯝꯗ ꯃꯍꯥꯛꯀꯤ ꯊꯋꯥꯏ ꯑꯗꯣ ꯀꯔꯝꯕ ꯃꯑꯣꯡꯗ ꯃꯍꯥꯛꯅ ꯂꯥꯛꯅꯒꯗꯧꯔꯤꯕꯅꯣ ꯍꯥꯏꯕꯗꯣ ꯍꯪꯅꯤꯡꯕ ꯐꯥꯎꯔꯛꯈꯤ꯫ ꯃꯁꯤꯗꯒꯤꯗꯤ ꯋꯥꯂꯦꯁ ꯄꯨꯡ ꯀꯌꯥ ꯇꯥꯔꯕꯅꯣ ꯍꯥꯏꯗꯨꯅ ꯃꯍꯥꯛꯅ ꯄꯨꯡ ꯌꯦꯡꯉꯤ꯫ ꯃꯇꯝ ꯑꯗꯨꯗ ꯅꯨꯃꯤꯗꯥꯡꯒꯤ ꯄꯨꯡ 10 ꯈꯔ ꯍꯦꯟꯗꯨꯅ ꯂꯩꯔꯝꯂꯤ꯫ ꯋꯥꯂꯦꯁ ꯊꯤꯟꯊꯗꯅ ꯐꯃꯨꯡ ꯑꯗꯨꯗꯒꯤ ꯍꯧꯒꯠꯂꯛꯂꯤ꯫ ꯑꯗꯨꯒ ꯃꯍꯥꯛ ꯃꯄꯥꯟꯗ ꯊꯣꯔꯛꯏ꯫ ꯅꯍꯥꯟ ꯃꯈꯩꯗꯤ ꯑꯁꯤꯒꯨꯝꯕ ꯃꯇꯝ ꯑꯁꯤꯗ ꯌꯨꯝ ꯑꯗꯨꯒꯤ ꯑꯀꯣꯏꯕꯗ ꯗꯨꯡꯗꯥꯡ ꯀꯌꯥ ꯑꯃ ꯆꯠꯄ ꯑꯃꯗꯤ ꯃꯨꯔꯨ ꯋꯥꯔꯤ ꯁꯥꯟꯅꯕ, ꯑꯗꯨꯒ ꯋꯥꯂꯦꯁꯀꯤ ꯀꯥꯗ ꯃꯤ ꯂꯩꯕꯒꯨꯝ ꯇꯧꯕꯅꯤ꯫ ꯑꯗꯨꯕꯨ ꯉꯁꯤꯗꯤ ꯀꯔꯤ ꯑꯃꯠꯇ ꯃꯅꯥ ꯃꯅꯤꯟ ꯅꯥꯏꯔꯛꯇꯕ ꯑꯗꯨꯗ ꯌꯨꯝ ꯑꯗꯨꯗ ꯂꯩꯔꯤꯕ ꯃꯤ ꯄꯨꯝꯅꯃꯛ ꯀꯔꯤ ꯑꯃꯠꯇ ꯍꯥꯏꯅꯗꯦ꯫
Wallace tuminna haugallaga mahakna hek lai sanafam oriba jaga amada mahak laktuna mahakna sanariba laimu ado kauthuraki matamaduda laimu ado mahaki matung lomdagi Wallace bu kauri Wallace matungda satlai thoktuna yengrubata laimu adu ki saktam madu ubada mahak khangpre khangi matamadu laimu adu ne yamna sauna Wallace ke manaka changsillaga nahakna aibu manghanna bo honari badu karigino aina tawgono haika nahanga tori badu karigino haiduna songsillatuna makhori metli adumna Wallace ki makhori adu da laimu aduna yamna kanna makhori melakliba do Wallace na makut adu lokthugna ba yamna kanna honai adubu Wallace na tawri baduti kari amata karati laimu adu ki makut adu mahangna paibadadi ihang hangba tarang marang amata paibugum makutta kari amata sokpa thengba yadi matamadu da Wallace na ayamna wari sanasi haiduna mahangna makut unaduna hairi masidagi di laimu aduna Wallace ki makhori metliba do thadoraki matamadu da Wallace na ai nangoda yamalale amukhana aina nangbu namthanna ba honabadu su toklagi aduga aina nangondagi khangninga wafam khara lei madu nahangna khanghalu adumna hairapadu da laimu aduna karamba wafam no haiduna hangi Wallace na hayeng aina sirabagi tungda nahangna aigi thawaya se karamba mawongda sijinnagadouribano haiduna hangi laimu aduna madugi paukhumuina madudi hayeng siraba kanada khangadabani minainabu kayam nungaina leiruni hairamlaga mahak yamna hauna nokhrei matamadu Wallace na ado hojikti hauna khangi aina chakadaba matam kayam wali bagi haiduna hangi matamadu da laimu aduna kuiraktre nahanga tawrupa phattaba thabak singaduna haibadi nahangna aibu mahananaba tawrupa adudagi di nahaki hingbagi matam se tha ama khatama oikhre haiduna Wallace da phongdoraki matamadu da Wallace na yamna sauna tha taru watkibadu kamdongna tha amada tensilakli bano haiduna laimu aduda hangi matamaduda laimu aduna nahangna tawriba thabak singadu sauduna aina matamado tensilhalikli bani haiduna laimu aduna Wallace ta hairi masidagi di Wallace na tha amadadi ai sibangamloi nahangna phana hairabasu ai ngamloi nahangna henjilakdabati ahi ahaiba amaiba kaya tanaduna nangbu manganna ba honagani haiduna Wallace na hairi Wallace ke wafam adu tabda lai adudi karisu thausadana nokli matamadu ta laimu aduna Wallace ta munna yengraga hairi nahak chahi marfu punsiningbra haiduna hangakli matamadu ta Wallace na hoi ai punsiningi matau karamna aduk sangna punsigadoribano aidi tha amada nahangna sodana hatkragani haiduna laimu aduda hairi matamadu laimu aduna nahaki mahut sinduna aingonda thawai ama pirabadi nangbu aina matam sanglai hinganba ngamgani haiduna Wallace ta hairakli matamadu Wallace na karamba thawai piyu haibano haiduna hanglai laimu aduna nakhoigi imungda leiriba nangi ima ipa atragana nangi nabung nachi makhoi singsigi maraktagi ama piyu adu warabati aina nangbu punsi chupagi thadoktuna chatkhagani thawai ado aingonda sinarabati aidi nangi nakta amuk hana laklaroi aihonda hoji darkar oibase thawai ama khaktani aduna nahaki mahut sinba thawai ama pirabati ai adumak chatkhage haiduna Wallace ta laimu aduna hairi wa adu tabata Wallace wakhal munna khalli mahana mara moiraga makhoi imungi mi ama hektamak laikhidaba haibado mahana su pamdri maduna tabo phama laimu aduta hayu haiduna hairakli adubu laimu adudi thawai ama mahut sinduna piba sinataba atopo upai amata leiti haiduna laimu aduna Wallace ta hairi adumna makhoi ani atopa hayu amati thawai pudrapati chatloi haibta chingba marai kaya tangdari ngai hojikte matamdo phanayama thengjel lekli numidangki punga marom tasinkhri masidagi di laimu aduna hanjinba wafam aduda marai aduna leibagi mathau tari hojikti nahak ase aigi ikhada leirabani aduna aina hairakpa thabak adu khatamak tawgadabani phare adudi ai chatlagi nangbu lawba lakhada matamado yorakanda ai nangbu lawba lakhani haramlaga laimu ado mangkhri Wallace matha saman khibana yumda phawba changdana mahak tuminna mafam aduta phamduna leidri asumna mahanga phamduna asum leiringai matamadutta Wallace ki mamado lakli aduga ibungo Wallace langti sida kaidawribano haiduna hangli matamadutta Wallace na hangchik langambani ima haiduna khomi masidagi di Wallace ki mamana matam se thenglabani changlo o haiduna Wallace ki mamana Wallace bu hairi matamadu Wallace na imari kaidawba thololibano haiduna hangi matamadu Wallace ki mamana nahana ngasai thokibado ai khangawine changdak mandrabadu da ai nangbu kawba changlibani haiduna Wallace ki mamana hairi masidagi di Wallace to hoi ima haiduna mama macha punna imungda changakli
ꯃꯁꯤꯗꯒꯤꯗꯤ ꯋꯥꯂꯦꯁꯀꯤꯁꯨ ꯃꯥꯒꯤ ꯀꯥꯗ ꯆꯪꯂꯛꯂꯤ ꯑꯗꯨꯒ ꯃꯃꯥꯁꯨ ꯃꯥꯒꯤ ꯀꯥꯗ ꯑꯗꯨꯃꯛ ꯆꯠꯈ꯭ꯔꯤ ꯋꯥꯂꯦꯁ ꯐꯃꯨꯡ ꯑꯗꯨꯗ ꯂꯣꯡꯅ ꯍꯤꯞꯂꯒ ꯃꯍꯥꯛꯅ ꯍꯤꯡꯅꯕꯒꯤꯗꯃꯛꯇ ꯏꯃꯨꯡ ꯑꯁꯤꯗ ꯂꯩꯔꯤꯕ ꯃꯤ ꯑꯃꯒꯤ ꯄꯨꯟꯁꯤ ꯃꯥꯡꯍꯟꯒꯗ꯭ꯔꯥ ꯅꯠꯇ꯭ꯔꯒꯅ ꯂꯥꯏꯃꯨ ꯑꯗꯨꯅ ꯍꯥꯏꯔꯝꯂꯤꯕ ꯊꯥ ꯑꯃꯗꯨꯗ ꯃꯍꯥꯛ ꯑꯗꯨꯃꯛ ꯂꯥꯏꯃꯨ ꯑꯗꯨꯒꯤ ꯃꯇꯨꯡ ꯏꯟꯈ꯭ꯔꯁꯤꯔꯥ ꯍꯥꯏꯗꯨꯅ ꯋꯥꯈꯜ ꯀꯌꯥ ꯑꯃ ꯈꯜꯂꯤ ꯑꯁꯨꯝꯅ ꯃꯍꯥꯛꯅ ꯈꯟꯗꯨꯅ ꯂꯩꯔꯝꯕꯗꯒꯤ ꯃꯍꯥꯛ ꯑꯗꯨꯃꯛ ꯇꯨꯝꯊꯈ꯭ꯔꯤ ꯑꯁꯨꯝꯅ ꯃꯇꯝ ꯑꯗꯨ ꯍꯧꯈ꯭ꯔꯤ ꯃꯊꯪꯒꯤ ꯅꯣꯡ ꯉꯥꯜꯂꯤ ꯋꯥꯂꯦꯁꯅ ꯃꯤꯀꯞ ꯊꯣꯔꯛꯄꯗ ꯅꯣꯡ ꯄꯨꯡꯉꯥꯟ ꯉꯥꯟꯗꯨꯅ ꯂꯩꯔꯝꯂꯤ ꯃꯌꯥꯝ ꯄꯨꯝꯅꯃꯛ ꯃꯥꯒꯤ ꯊꯕꯛ ꯂꯣꯏꯅꯃꯛ ꯆꯠꯅꯈꯤꯕ ꯌꯥꯎ ꯑꯃꯗꯤ ꯌꯨꯝ ꯑꯗꯨꯗ ꯇꯧꯕ ꯌꯥꯎ ꯇꯧꯔꯤ ꯋꯥꯂꯦꯁꯇꯤ ꯐꯃꯨꯡꯗꯒꯤ ꯁꯣ ꯍꯧꯒꯠꯇꯤ ꯅꯣꯡ ꯉꯥꯟꯖꯔꯕꯁꯨ ꯋꯥꯈꯜ ꯃꯋꯣꯟ ꯈꯟꯗꯨꯅ ꯂꯥꯏꯃꯨ ꯑꯗꯨꯒ ꯃꯍꯥꯛꯀ ꯌꯥꯅꯈꯤꯕ ꯋꯥꯐꯝ ꯑꯗꯣ ꯀꯌꯥꯗ ꯈꯨꯗꯣꯡ ꯊꯤꯈ꯭ꯔꯕ ꯍꯥꯏꯗꯨꯅ ꯃꯇꯣꯝꯇ ꯇꯛꯁꯤ ꯁꯣꯟꯖꯔꯤ ꯀꯣꯛꯄ ꯌꯥꯔꯣꯏꯗꯕ ꯑꯗꯨꯛ ꯂꯨꯔꯕ ꯋꯥꯁꯛ ꯑꯃ ꯃꯍꯥꯛꯅ ꯁꯛꯇꯣꯛꯂꯨꯕ ꯍꯥꯏꯕꯁꯦ ꯀꯌꯥꯗ ꯃꯥꯡꯖꯈ꯭ꯔꯕ ꯍꯥꯏꯗꯨꯅ ꯃꯍꯥꯛ ꯃꯊꯃꯣꯏꯗ ꯆꯥꯛꯄ ꯍꯧꯔꯛꯂꯤ ꯑꯗꯨꯝꯅ ꯇꯧꯗꯨꯅ ꯂꯩꯔꯤꯉꯩ ꯃꯇꯝ ꯑꯗꯨꯗ ꯋꯥꯂꯦꯁꯀꯤ ꯃꯃꯥꯗꯣ ꯆꯪꯁꯤꯜꯂꯛꯂꯤ ꯑꯗꯨꯒ ꯀꯩꯗꯧꯔꯒꯦ ꯅꯪꯕꯣ ꯏꯃꯥꯒꯤ ꯃꯇꯦꯡ ꯈꯤꯇ ꯄꯥꯡꯉꯨꯅꯦ ꯍꯥꯏꯗꯨꯅ ꯆꯪꯉꯛꯏ ꯃꯇꯝ ꯑꯗꯨꯗ ꯋꯥꯂꯦꯁꯅ ꯀꯔꯤ ꯃꯇꯦꯡ ꯄꯥꯡꯉꯨ ꯍꯥꯏꯔꯤꯕꯅꯣ ꯏꯃꯥ ꯍꯥꯏꯗꯨꯅ ꯍꯪꯂꯛꯏ ꯋꯥꯂꯦꯁꯀꯤ ꯃꯃꯥꯅ ꯍꯧꯖꯤꯛꯁꯦ ꯁꯔꯞ ꯑꯃꯠꯇ ꯂꯩꯔꯝꯗ꯭ꯔꯦ ꯏꯃꯥꯁꯦ ꯐꯤ ꯁꯨꯕꯁꯨ ꯍꯧꯖꯤꯜꯂꯨꯔꯦ ꯑꯗꯨꯅ ꯑꯩ ꯐꯤ ꯁꯨꯔꯝꯒꯦ ꯗꯨꯀꯥꯟꯗꯒꯤ ꯁꯔꯞ ꯈꯖꯤꯛꯇ ꯂꯩꯔꯨ ꯂꯥꯎ ꯍꯥꯏꯗꯨꯅ ꯋꯥꯂꯦꯁꯇ ꯍꯥꯏꯔꯛꯂꯤ ꯃꯁꯤꯗꯒꯤꯗꯤ ꯋꯥꯂꯦꯁꯅ ꯍꯣꯏ ꯏꯃꯥ ꯍꯥꯏꯗꯨꯅ ꯃꯍꯥꯛ ꯗꯨꯀꯥꯟꯂꯣꯝꯗ ꯂꯥꯛꯂꯤ ꯃꯍꯥꯛꯅ ꯑꯗꯨꯝꯅ ꯗꯨꯀꯥꯟꯂꯣꯝꯗ ꯂꯥꯛꯄꯗ ꯑꯍꯜ ꯑꯃ ꯊꯦꯡꯅꯔꯤ ꯑꯍꯜ ꯑꯗꯨꯅ ꯋꯥꯂꯦꯁꯇ ꯌꯥꯝꯅ ꯃꯨꯟꯅ ꯌꯦꯡꯉꯛꯏ ꯑꯗꯨꯒ ꯏꯕꯨꯡꯉꯣꯗꯤ ꯀꯔꯤ ꯃꯤꯡ ꯀꯧꯏ ꯃꯇꯝ ꯑꯗꯨꯗ ꯋꯥꯂꯦꯁꯅ ꯏꯄꯨ ꯑꯩ ꯋꯥꯂꯦꯁ ꯀꯧꯏ ꯑꯗꯨꯝꯅ ꯍꯥꯏꯔꯛꯄꯗꯨꯗ ꯑꯍꯜ ꯑꯗꯨꯅ ꯑꯣ ꯐꯩ ꯃꯤꯑꯣꯏꯕꯒꯤ ꯄꯨꯟꯁꯤ ꯍꯥꯏꯕꯁꯤ ꯇꯝꯕ ꯉꯝꯕ ꯅꯠꯇꯦꯅꯦꯀꯣ ꯉꯁꯤ ꯁꯤꯅꯤ ꯍꯌꯦꯡ ꯁꯤꯅꯤ ꯈꯪꯕ ꯅꯠꯇꯦ ꯑꯁꯨꯝꯅ ꯍꯥꯏꯔꯝꯂꯒ ꯑꯍꯜ ꯑꯗꯣ ꯋꯥꯂꯦꯁꯇ ꯌꯦꯡꯗꯨꯅ ꯑꯁꯨꯃꯛ ꯆꯠꯈꯤ ꯋꯥꯂꯦꯁ ꯃꯁꯥꯗ ꯆꯤꯡꯅꯕ ꯈꯔꯗꯤ ꯐꯥꯎꯏ ꯑꯍꯜ ꯑꯁꯤꯅ ꯃꯍꯥꯛꯀꯤ ꯃꯔꯝꯗ ꯀꯔꯤꯒꯨꯝꯕ ꯈꯔꯗꯤ ꯁꯣꯏꯗꯅ ꯈꯪꯂꯝꯂꯒꯅꯤ ꯍꯥꯏꯕꯁꯦ ꯋꯥꯂꯦꯁꯀꯤ ꯆꯤꯡꯅꯕꯅꯤ ꯃꯁꯤꯗꯒꯤꯗꯤ ꯋꯥꯂꯦꯁꯅ ꯑꯍꯜ ꯑꯗꯨꯒꯤ ꯃꯇꯨꯡ ꯏꯟꯅꯔꯛꯇꯨꯅ ꯑꯍꯜ ꯑꯗꯨꯗ ꯏꯄꯨꯅ ꯍꯧꯖꯤꯛ ꯍꯥꯏꯔꯤꯕꯗꯨꯕꯨ ꯀꯔꯤꯅꯣ ꯑꯩꯕꯨ ꯃꯁꯛ ꯈꯪꯕꯤꯕ꯭ꯔꯥ ꯍꯥꯏꯗꯨꯅ ꯍꯪꯉꯤ ꯃꯇꯝ ꯑꯗꯨꯗ ꯑꯍꯜ ꯑꯗꯨꯅ ꯍꯣꯏ ꯑꯩ ꯅꯪꯒꯤ ꯅꯁꯛꯇꯤ ꯈꯪꯗꯦ ꯑꯗꯨꯕꯨ ꯅꯪꯒꯤ ꯅꯇꯨꯡꯗ ꯏꯟꯅꯔꯤꯕ ꯑꯗꯨꯗꯤ ꯎꯏ ꯍꯥꯏꯗꯨꯅ ꯑꯍꯜ ꯑꯗꯨꯅ ꯍꯥꯏꯔꯛꯂꯤ ꯃꯗꯨꯗ ꯋꯥꯂꯦꯁꯅ ꯇꯨꯡ ꯍꯟꯗꯨꯅ ꯀꯣꯏꯌꯦꯡ ꯌꯦꯡꯉꯤ ꯑꯗꯨꯕꯨ ꯃꯍꯥꯛꯅ ꯌꯦꯡꯕꯗꯗꯤ ꯀꯅꯥ ꯑꯃꯠꯇ ꯎꯗꯦ ꯃꯇꯝ ꯑꯗꯨꯗ ꯑꯍꯜ ꯑꯗꯨꯅ ꯅꯣꯛꯂꯒ ꯅꯪꯅꯗꯤ ꯎꯔꯣꯏꯅꯦ ꯅꯪꯒꯤ ꯅꯇꯨꯡꯗ ꯐꯠꯈꯤꯗ꯭ꯔꯕ ꯂꯥꯏꯃꯨ ꯑꯃꯅ ꯅꯇꯨꯡ ꯀꯣꯏꯟ ꯏꯟꯅꯔꯤꯕꯗꯨ ꯅꯪꯒꯤ ꯅꯄꯨꯗꯤ ꯂꯣꯏꯅ ꯎꯔꯦ ꯅꯪ ꯄꯪꯀꯨꯏ ꯀꯨꯏꯔꯔꯣꯏꯀꯣ ꯑꯁꯨꯝꯅ ꯍꯥꯏꯔꯛꯄꯗꯨꯗ ꯋꯥꯂꯦꯁꯅ ꯏꯄꯨꯅ ꯍꯥꯏꯔꯤꯕꯗꯨꯕꯨ ꯀꯔꯤꯅꯣ ꯑꯩꯗꯤ ꯄꯨꯟꯁꯤꯁꯤ ꯁꯥꯡꯅ ꯍꯤꯡꯅꯤꯡꯈꯤ ꯑꯗꯨꯝꯅ ꯍꯥꯏꯔꯛꯄꯗꯨꯗ ꯑꯍꯜ ꯑꯗꯨꯅ ꯃꯁꯤꯗꯤ ꯅꯪꯅ ꯈꯟꯊꯍꯧꯗꯕ ꯊꯕꯛ ꯑꯃꯒꯤꯗꯃꯛꯇ ꯄꯥꯡꯊꯣꯛꯈ꯭ꯔꯕ ꯊꯕꯛꯅꯤ ꯃꯤꯑꯣꯏ ꯑꯃꯅ ꯍꯦꯛꯇ ꯉꯝꯂꯒꯗꯕ ꯅꯠꯇ꯭ꯔꯦ ꯐꯔꯦ ꯅꯪꯅ ꯆꯠꯀꯗꯕ ꯊꯕꯛꯇꯣ ꯆꯠꯂꯨꯔꯣ ꯑꯗꯨꯝꯅ ꯍꯥꯏꯔꯛꯂꯕꯁꯨ ꯋꯥꯂꯦꯁꯇꯤ ꯑꯍꯜ ꯑꯗꯨꯗ ꯃꯍꯥꯛꯀꯤ ꯍꯤꯡꯕ ꯌꯥꯕ ꯂꯝꯕꯤ ꯑꯃꯠꯇꯗꯤ ꯇꯥꯛꯄꯤꯌꯨ ꯍꯥꯏꯗꯨꯅ ꯑꯍꯜ ꯑꯗꯨꯗ ꯌꯥꯝꯅ ꯀꯟꯅ ꯍꯥꯏꯔꯛꯂꯤ ꯃꯁꯤꯗꯒꯤꯗꯤ ꯑꯍꯜ ꯑꯗꯨꯅ ꯃꯍꯥꯛ ꯑꯁꯦ ꯁꯤꯗꯒꯤ ꯈꯔ ꯆꯠꯂꯒ ꯍꯩꯕꯤ ꯑꯃ ꯍꯧꯕꯅꯤ ꯍꯩꯕꯤꯗꯨꯒꯤ ꯍꯦꯛ ꯃꯅꯥꯛꯇ ꯊꯣꯡꯖꯥꯎ ꯑꯃ ꯂꯩꯕꯅꯤ ꯊꯣꯡꯖꯥꯎ ꯑꯗꯨꯒꯤ ꯍꯦꯛ ꯊꯪꯅꯕꯗ ꯑꯩꯒꯤ ꯌꯨꯝ ꯂꯩꯔꯦ ꯃꯗꯨꯗ ꯅꯍꯥꯛ ꯍꯣꯔꯦꯟ ꯅꯨꯃꯤꯗꯥꯡ ꯋꯥꯏꯔꯝ ꯂꯥꯛꯎ ꯍꯥꯏꯗꯨꯅ ꯑꯍꯜ ꯑꯗꯨꯅ ꯍꯥꯏꯔꯝꯂꯒ ꯑꯍꯜ ꯑꯗꯣ ꯆꯠꯈ꯭ꯔꯤ ꯃꯁꯤꯗꯒꯤꯗꯤ ꯋꯥꯂꯦꯁ ꯃꯍꯥꯛꯁꯨ ꯗꯨꯀꯥꯟꯂꯣꯝꯗ ꯑꯗꯨꯃꯛ ꯆꯠꯈ꯭ꯔꯤ ꯗꯨꯀꯥꯟꯗ ꯆꯠꯅ ꯃꯍꯥꯛꯅ ꯈꯜꯂꯤ ꯑꯍꯜ ꯑꯗꯣ ꯊꯦꯡꯅꯔꯕꯅꯤ나 ꯍꯧꯖꯤꯛꯇꯤ ꯂꯥꯏꯃꯨ ꯑꯗꯣ ꯃꯍꯥꯛꯅ ꯅꯝꯊꯕ ꯉꯝꯂꯒꯅꯤ ꯂꯥꯏꯃꯨ ꯑꯗꯣ ꯃꯍꯥꯛꯅ ꯅꯝꯊꯔꯕꯗꯤ ꯃꯍꯥꯛꯅ ꯍꯤꯡꯅꯤꯡꯂꯤꯕ ꯃꯇꯝ ꯑꯗꯨ ꯐꯥꯎꯕ ꯍꯤꯡꯕ ꯌꯥꯒꯗꯧꯔꯤꯕꯅꯤ ꯃꯔꯝ ꯑꯗꯨꯅ ꯑꯍꯜ ꯑꯗꯨꯒꯤ ꯃꯅꯥꯛꯇ ꯁꯨꯡꯁꯣꯏ ꯁꯣꯏꯗꯅ ꯆꯠꯇꯕ ꯌꯥꯗ꯭ꯔꯦ ꯈꯜꯂꯗꯨꯅ ꯃꯍꯥꯛ ꯗꯨꯀꯥꯟꯂꯣꯝꯗ ꯌꯥꯝꯅ ꯃꯣꯟꯗꯥ ꯅꯨꯡꯉꯥꯏꯅ ꯂꯥꯛꯂꯤ ꯑꯗꯨꯝꯅ ꯇꯧꯗꯨꯅ ꯃꯍꯥꯛꯅ ꯗꯨꯀꯥꯟ ꯑꯗꯨꯗ ꯄꯣꯠ ꯂꯩꯔꯤ ꯃꯇꯝ ꯑꯗꯨꯗ ꯗꯨꯀꯥꯟꯗꯥꯔ ꯑꯗꯨꯅ ꯋꯥꯂꯦꯁꯇ ꯌꯥꯝꯅ ꯃꯨꯟꯅ ꯌꯦꯡꯉꯛꯏ ꯃꯗꯨꯗ ꯋꯥꯂꯦꯁꯅ ꯀꯀꯥ ꯀꯩꯗꯧꯔꯒꯦ ꯑꯩꯉꯣꯟꯗ ꯑꯗꯨꯌꯥꯝ ꯃꯨꯟꯅ ꯌꯦꯡꯉꯤꯗꯨꯕꯣ ꯑꯩ ꯁꯤꯕꯨ ꯉꯍꯥꯟꯃꯈꯩ ꯎꯗꯕ꯭ꯔꯣ ꯑꯗꯨꯝꯅ ꯍꯥꯏꯔꯛꯄꯗꯨꯗ ꯗꯨꯀꯥꯟ ꯃꯄꯨ ꯑꯗꯨꯅ ꯍꯩ ꯀꯔꯤꯁꯨ ꯅꯠꯇꯦꯅꯦ ꯅꯪꯒ ꯂꯩꯃꯤꯟꯅꯔꯤꯕ ꯑꯁꯤꯅ ꯀꯅꯥꯅꯣ ꯀꯗꯥꯏꯗꯒꯤꯅꯣ ꯑꯃꯨꯛꯇꯕꯨ ꯎꯗ꯭ꯔꯤꯅꯦ ꯑꯗꯨꯝꯅ ꯍꯥꯏꯔꯛꯄꯗꯨꯗ ꯋꯥꯂꯦꯁ ꯄꯨꯡꯉꯛꯉꯛꯏ ꯃꯍꯥꯛꯀꯤ ꯃꯅꯥꯛꯇꯗꯤ ꯀꯅꯥ ꯑꯃꯠꯇ ꯂꯩꯕ ꯅꯠꯇꯦ ꯃꯇꯝ ꯑꯗꯨꯗ ꯋꯥꯂꯦꯁꯅ ꯈꯪꯂꯤ ꯃꯍꯥꯛꯀꯤ ꯃꯇꯨꯡꯗ ꯂꯥꯏꯃꯨ ꯑꯗꯨꯅ ꯑꯇꯣꯞꯄ ꯃꯤꯒꯤ ꯁꯛꯇꯝ ꯂꯥꯡꯂꯗꯨꯅ ꯃꯍꯥꯛꯀꯤ ꯃꯇꯨꯡ ꯀꯣꯏꯅ ꯏꯟꯅꯔꯦ ꯍꯥꯏꯕꯁꯦ ꯃꯍꯥꯛꯅ ꯈꯪꯉꯤ ꯃꯁꯤꯗꯒꯤꯗꯤ ꯋꯥꯂꯦꯁꯅ ꯅꯤꯡꯁꯤꯡꯂꯛꯂꯤ ꯍꯧꯖꯤꯛꯇꯤ ꯃꯍꯥꯛꯅ ꯇꯧꯕ ꯊꯕꯛ ꯈꯨꯗꯤꯡꯃꯛ ꯂꯥꯏꯃꯨ ꯑꯗꯨꯅ ꯃꯇꯨꯡꯗ ꯀꯣꯏꯅ ꯏꯟꯅꯗꯨꯅ ꯌꯦꯡꯁꯤꯜꯂꯕꯅꯤꯅ ꯃꯍꯥꯛ ꯆꯦꯟꯐꯝ ꯂꯩꯔꯔꯣꯏ ꯍꯥꯏꯕꯁꯦ ꯃꯍꯥꯛꯅꯁꯨ ꯈꯪꯖꯔꯤ ꯃꯁꯤꯗꯒꯤꯗꯤ ꯋꯥꯂꯦꯁ ꯋꯥ ꯃꯈꯥ ꯇꯥꯔꯝꯗꯅ ꯏꯃꯥꯟꯅꯕꯅꯤ ꯍꯥꯏꯅ ꯈꯨꯝꯂꯒ ꯗꯨꯀꯥꯟ ꯃꯄꯨ ꯑꯗꯨꯅ ꯄꯤꯔꯛꯂꯤꯕ ꯁꯔꯞ ꯑꯗꯨ ꯄꯥꯏꯗꯨꯅ ꯃꯌꯨꯝꯂꯣꯝꯗ ꯄꯔꯞ ꯑꯁꯨꯝ ꯂꯥꯛꯂꯤ ꯃꯍꯥꯛꯅ ꯑꯁꯨꯝ ꯂꯝꯕꯤꯗ ꯆꯠꯅ ꯃꯍꯥꯛꯅ ꯋꯥꯔꯤ ꯁꯥꯏ ꯅꯍꯥꯛꯅ ꯑꯗꯨꯝꯅ ꯑꯩꯒꯤ ꯇꯨꯡꯗ ꯀꯣꯏꯅ ꯏꯟꯅꯔꯒ ꯂꯩꯔꯕꯗꯤ ꯑꯩꯅ ꯀꯔꯝꯕ ꯊꯕꯛ ꯆꯠꯊꯣꯛꯀꯅꯤ ꯌꯦꯡꯉꯨ ꯍꯧꯖꯤꯛ ꯃꯤꯅ ꯍꯥꯏꯔꯤꯗꯣ ꯃꯤꯗꯨꯅꯗꯤ ꯅꯪꯁꯤ ꯎꯏ ꯑꯗꯨꯕꯨ ꯑꯩꯅꯗꯤ ꯅꯪ ꯎꯗꯦ ꯀꯔꯝꯅꯅꯣ ꯑꯩꯅ ꯅꯪꯒꯤ ꯃꯇꯦꯡ ꯄꯥꯡꯒꯗꯧꯔꯤꯕꯁꯤꯕꯣ ꯅꯪꯅꯕꯨꯗꯤ ꯑꯩꯒꯤ ꯏꯈꯥꯗ ꯂꯩꯕꯅꯤ ꯍꯥꯏꯔꯤꯕ
ꯑꯩꯒꯤ ꯏꯇꯦꯡ ꯄꯥꯡꯉꯤꯕ꯭ꯔꯥ ꯅꯪꯒꯤꯅ ꯃꯇꯦꯡ ꯄꯥꯡꯂꯤꯕ꯭ꯔꯥ ꯑꯩ ꯒ꯭ꯌꯥꯟ ꯇꯥꯗ꯭ꯔꯤ ꯑꯁꯨꯝꯅ ꯍꯥꯏꯔꯛꯄꯗꯨꯗ ꯂꯥꯏꯃꯨ ꯑꯗꯨꯅ ꯇꯨꯡꯂꯣꯝꯗꯒꯤ ꯍꯣꯏ ꯅꯪ ꯁꯤꯔꯝꯗꯥꯏꯒꯤ ꯆꯣꯔꯣꯟ ꯌꯥꯝꯅ ꯂꯣꯜꯂꯤ ꯃꯃꯩ ꯃꯀꯣꯛ ꯁꯝꯅꯗꯕ ꯃꯣꯟꯗ꯭ꯔꯪ ꯁꯥꯟꯅꯕ ꯍꯧꯔꯛꯂꯤ ꯅꯪꯅ ꯉꯥꯡꯂꯤꯕꯗꯣ ꯑꯩ ꯂꯣꯏꯅꯃꯛ ꯈꯪꯉꯤ ꯑꯗꯨꯅ ꯋꯥ ꯃꯈꯥ ꯇꯥꯅꯒꯨꯝꯁꯤ ꯇꯨꯃꯤꯟꯅ ꯑꯗꯨꯝ ꯆꯠꯂꯨ ꯅꯪ ꯍꯣꯔꯦꯟ ꯑꯍꯜ ꯑꯗꯨꯒꯤ ꯃꯅꯥꯛꯇ ꯆꯠꯄꯁꯨ ꯌꯥꯔꯣꯏ ꯀꯔꯤꯒꯨꯝꯕ ꯆꯠꯂꯕꯗꯤ ꯉꯁꯤ ꯑꯍꯤꯡ ꯅꯪꯒꯤ ꯑꯔꯣꯏꯕ ꯅꯨꯃꯤꯠ ꯑꯣꯏꯒꯗꯧꯔꯤꯕꯅꯤ ꯑꯗꯨꯝꯅ ꯍꯥꯏꯔꯛꯄꯗꯨꯗ ꯋꯥꯔꯂꯦꯁꯇꯣ ꯑꯀꯣꯏꯕꯗꯨꯗ ꯀꯣꯏꯌꯦꯡ ꯌꯦꯡꯉꯤ ꯀꯔꯤꯅꯣ ꯑꯩꯅ ꯇꯧꯒꯗꯧꯔꯤꯕꯁꯤꯕꯨ ꯑꯍꯜ ꯑꯗꯨꯒꯤ ꯃꯅꯥꯛꯇ ꯆꯠꯂꯒꯅ ꯍꯣꯔꯦꯟ ꯑꯍꯤꯡ ꯁꯤꯕ ꯆꯠꯇ꯭ꯔꯒꯅ ꯊꯥ ꯑꯃ ꯄꯨꯟꯁꯤꯒꯗꯧꯔꯤꯕ ꯑꯗꯨꯒ ꯀꯔꯤꯒꯨꯝꯕ ꯑꯍꯜ ꯑꯗꯨꯒꯤ ꯃꯅꯥꯛꯇ ꯆꯠꯂꯒꯅ ꯃꯍꯥꯛꯅ ꯑꯩꯕꯨ ꯀꯟꯕꯤꯕ ꯉꯝꯒꯗꯧꯔꯤꯕ꯭ꯔꯥ ꯆꯠꯂꯒꯅ ꯀꯝꯗꯧꯕ ꯆꯠꯇ꯭ꯔꯒꯅ ꯀꯝꯗꯧꯕ ꯍꯥꯏꯕ ꯑꯁꯤꯗ ꯋꯥꯔꯂꯦꯁ ꯃꯪꯕ ꯍꯧꯔꯛꯂꯤ ꯑꯁꯣꯝꯗ ꯋꯥꯈꯜ ꯈꯟꯅ ꯈꯟꯅ ꯂꯥꯛꯄꯅ ꯍꯧꯖꯤꯛꯇꯤ ꯃꯃꯥꯅ ꯐꯤ ꯁꯨꯔꯤꯕ ꯃꯐꯝ ꯑꯗꯣ ꯌꯧꯁꯤꯜꯂꯛꯂꯤ ꯃꯁꯤꯗꯒꯤꯗꯤ ꯋꯥꯔꯂꯦꯁꯅ ꯃꯃꯥꯗ ꯁꯔꯞ ꯑꯗꯨ ꯄꯤꯔꯝꯂꯒ ꯃꯍꯥꯛ ꯃꯥꯒꯤ ꯀꯥꯗ ꯑꯗꯨꯃꯛ ꯂꯥꯛꯈꯤ ꯑꯗꯨꯒ ꯃꯍꯥꯛ ꯍꯣꯔꯦꯟ ꯑꯗꯣ ꯆꯠꯁꯤꯔꯥ ꯆꯠꯀꯨꯝꯁꯤꯔꯥ ꯍꯥꯏꯗꯨꯅ ꯋꯥꯈꯜ ꯃꯌꯥꯝ ꯑꯃ ꯈꯜꯂꯤ ꯑꯁꯨꯝꯅ ꯋꯥꯈꯜ ꯈꯟꯕ ꯌꯥꯕ ꯈꯜꯂꯕꯒꯤ ꯇꯨꯡꯗ ꯑꯍꯜ ꯑꯗꯨꯒꯤ ꯃꯅꯥꯛꯇ ꯁꯣꯏꯗꯅ ꯆꯠꯂꯒꯦ ꯍꯥꯏꯗꯨꯅ ꯃꯍꯥꯛ ꯈꯟꯈ꯭ꯔꯤ ꯀꯔꯤꯒꯨꯝꯕ ꯑꯍꯜ ꯑꯗꯨꯅ ꯃꯍꯥꯛꯄꯨ ꯀꯟꯕꯤꯔꯕꯗꯤ ꯂꯥꯏꯃꯨ ꯑꯗꯨꯅ ꯃꯉꯣꯟꯗ ꯀꯤꯍꯜꯂꯤꯕ ꯍꯣꯔꯦꯟ ꯑꯍꯤꯡ ꯁꯣꯏꯗꯅ ꯁꯤꯒꯅꯤ ꯍꯥꯏꯔꯤꯕꯗꯨꯁꯨ ꯑꯍꯜ ꯑꯗꯨꯅ ꯀꯣꯛꯄꯤꯔꯕꯗꯤ ꯃꯍꯥꯛꯅ ꯉꯝꯒꯗꯧꯔꯤꯕꯅꯤ ꯍꯥꯏꯕ ꯋꯥꯐꯝ ꯑꯁꯦ ꯃꯍꯥꯛꯅ ꯈꯪꯖꯔꯤ ꯑꯁꯨꯝꯅ ꯃꯇꯝ ꯑꯗꯨ ꯍꯧꯈ꯭ꯔꯤ ꯅꯨꯃꯤꯠ ꯑꯗꯨꯒꯤ ꯅꯨꯃꯤꯗꯥꯡ ꯋꯥꯏꯔꯝ ꯑꯣꯏꯁꯤꯜꯂꯛꯂꯤ ꯋꯥꯔꯂꯦꯁ ꯃꯐꯤ ꯃꯔꯣꯟ ꯄꯔꯞ ꯄꯔꯞ ꯂꯣꯏꯁꯤꯜꯂꯤ ꯑꯗꯨꯒ ꯑꯍꯜ ꯑꯗꯨꯒꯤ ꯃꯅꯥꯛꯇ ꯆꯠꯇꯨꯅ ꯃꯍꯥꯛꯀꯤ ꯃꯉꯣꯟꯗ ꯊꯣꯛꯂꯤꯕ ꯄꯨꯝꯅꯃꯛ ꯍꯥꯏꯔꯨꯔꯒꯦ ꯍꯥꯏꯗꯨꯅ ꯋꯥꯈꯜ ꯀꯌా ꯑꯃ ꯈꯟꯅ ꯈꯟꯅ ꯂꯣꯏꯁꯤꯜꯂꯤ ꯑꯗꯨꯝꯅ ꯃꯍꯥꯛꯅ ꯂꯣꯏꯁꯤꯟꯕ ꯂꯣꯏꯔꯕ ꯃꯇꯨꯡ ꯁꯝꯆꯦꯠ ꯍꯥꯠꯀꯦ ꯍꯥꯏꯗꯨꯅ ꯃꯤꯡꯁꯦꯜ ꯃꯃꯥꯡꯗ ꯆꯪꯁꯤꯜꯂꯛꯄꯗ ꯃꯍꯥꯛꯀꯤ ꯃꯇꯨꯡꯗ ꯀꯅꯥꯒꯨꯝꯕ ꯑꯃ ꯇꯨꯕꯠ ꯁꯝꯗꯨꯅ ꯆꯠꯈꯤꯕꯗꯣ ꯋꯥꯔꯂꯦꯁꯅ ꯎꯔꯤ ꯃꯗꯨ ꯎꯕꯗ ꯋꯥꯔꯂꯦꯁꯅ ꯇꯨꯡꯁꯠ ꯀꯩꯊꯣꯛꯇꯨꯅ ꯌꯦꯡꯉꯤ ꯃꯁꯤꯗꯒꯤꯗꯤ ꯃꯍꯥꯛꯅ ꯈꯪꯉꯤ ꯂꯥꯏꯃꯨ ꯑꯗꯣ ꯍꯧꯖꯤꯛꯁꯨ ꯃꯍꯥꯛꯀꯤ ꯃꯇꯨꯡꯗ ꯀꯣꯏꯆꯠ ꯆꯠꯇꯨꯅ ꯏꯟꯅꯔꯒ ꯂꯩ ꯍꯥꯏꯕꯁꯦ ꯃꯍꯥꯛꯅ ꯈꯪꯉꯤ ꯃꯗꯨꯝꯅ ꯈꯪꯉꯕꯒꯤ ꯇꯨꯡꯗ ꯋꯥꯔꯂꯦꯁꯅ ꯃꯃꯥꯏ ꯑꯗꯣ ꯃꯤꯡꯁꯦꯜꯂꯣꯝꯗ ꯂꯩꯁꯤꯜꯂꯛꯄ ꯃꯇꯝꯗꯗꯤ ꯃꯍꯥꯛꯀꯤ ꯃꯃꯥꯏ ꯑꯗꯨꯗꯤ ꯎꯗ꯭ꯔꯤ ꯃꯍꯥꯛꯀꯤ ꯂꯨꯈꯝ ꯑꯣꯏꯅ ꯎꯔꯤ ꯃꯗꯨ ꯎꯕꯗ ꯋꯥꯔꯂꯦꯁꯅ ꯀꯔꯤꯅꯣ ꯁꯤꯗꯤ ꯑꯩꯒꯤ ꯇꯨꯡꯒꯤ ꯑꯣꯏꯅ ꯎꯔꯤꯕꯁꯤꯕꯣ ꯃꯤꯡꯁꯦꯜꯗ ꯑꯩꯅ ꯃꯥꯏ ꯑꯣꯟꯁꯤꯜꯂꯕꯗꯤ ꯃꯥꯁꯨ ꯃꯥꯏ ꯑꯣꯟꯁꯤꯜꯂꯛꯀꯗꯕꯅꯤ ꯑꯗꯨꯝꯅ ꯈꯟꯗꯨꯅ ꯃꯤꯡꯁꯦꯜ ꯑꯗꯨꯗ ꯌꯦꯡꯗꯨꯅ ꯂꯩꯔꯤꯉꯩ ꯍꯧꯖꯤꯛ ꯃꯤꯡꯁꯦꯜ ꯑꯗꯨꯒꯤ ꯃꯃꯥꯏꯗ ꯎꯔꯤꯕ ꯋꯥꯔꯂꯦꯁꯀꯤ ꯁꯛꯇꯝ ꯑꯗꯣ ꯃꯀꯣꯛ ꯑꯗꯣ ꯌꯥꯝꯅ ꯇꯞꯅ ꯇꯞꯅ ꯂꯩꯊꯣꯔꯛꯂꯒ ꯇꯨꯡꯂꯣꯝꯗ ꯕꯨꯔꯥ ꯑꯣꯏꯅ ꯂꯩꯊꯣꯔꯛꯂꯤ ꯑꯗꯨꯒ ꯃꯃꯥꯏ ꯃꯃꯤꯠ ꯑꯗꯨꯁꯨ ꯏꯀꯥꯏ ꯀꯥꯏꯔꯤ ꯌꯦꯡꯕꯗ ꯑꯀꯤꯕꯒꯤ ꯁꯛꯇꯝꯅꯤ ꯃꯗꯨ ꯍꯦꯛ ꯎꯕꯗ ꯋꯥꯔꯂꯦꯁ ꯇꯨꯡ ꯍꯟꯗꯨꯅ ꯇꯨꯏ ꯑꯗꯨꯒ ꯃꯍꯥꯛꯅ ꯅꯣꯡꯈꯠꯂꯛꯄꯗꯗꯤ ꯃꯤꯡꯁꯦꯜ ꯑꯗꯨꯗ ꯀꯅꯥꯝꯇ ꯂꯩꯔꯝꯗ꯭ꯔꯤ ꯑꯗꯨꯒ ꯍꯧꯖꯤꯛꯇꯤ ꯃꯍꯥꯛꯀꯤ ꯁꯛꯇꯝ ꯑꯗꯨꯁꯨ ꯃꯌꯦꯛ ꯁꯦꯡꯅ ꯑꯗꯨꯃꯛ ꯇꯥꯔꯤ ꯋꯥꯔꯂꯦꯁ ꯀꯤꯔꯛꯂꯗꯨꯅ ꯃꯍꯥꯛ ꯃꯤꯡꯁꯦꯜ ꯑꯗꯣ ꯐꯤ ꯑꯃꯅ ꯀꯨꯞꯁꯜꯂꯝꯂꯒ ꯃꯍꯥꯛ ꯄꯠ ꯄꯠ ꯂꯣꯏꯁꯤꯜꯂꯒ ꯃꯍꯥꯛ ꯑꯍꯜ ꯑꯗꯨꯒꯤ ꯃꯅꯥꯛꯇ ꯂꯥꯛꯏ ꯑꯁꯣꯝꯗ ꯃꯍꯥꯛꯅ ꯂꯥꯛꯄꯅ ꯍꯧꯖꯤꯛꯇꯤ ꯑꯍꯜ ꯑꯗꯨꯅ ꯍꯥꯏꯔꯝꯕ ꯍꯩꯕꯤ ꯃꯈꯣꯡ ꯑꯗꯣ ꯊꯦꯡꯅꯔꯤ ꯍꯩꯕꯤ ꯃꯈꯣꯡ ꯑꯗꯨ ꯊꯦꯡꯅꯔꯕꯒꯤ ꯇꯨꯡꯗ ꯊꯣꯡꯖꯥꯎ ꯑꯗꯨꯁꯨ ꯊꯦꯡꯅꯔꯤ ꯃꯁꯤꯗꯒꯤꯗꯤ ꯃꯍꯥꯛꯅ ꯊꯣꯡꯒꯥꯜ ꯑꯃꯗ ꯆꯪꯁꯤꯜꯂꯛꯂꯤ ꯑꯁꯣꯝꯅ ꯃꯍꯥꯛꯅ ꯊꯣꯡꯒꯥꯜ ꯑꯗꯨꯗ ꯆꯪꯁꯤꯜꯂꯛꯄ ꯃꯇꯝꯗ ꯑꯍꯜ ꯑꯗꯣ ꯍꯤꯡꯒꯣꯜꯗ ꯊꯕꯛ ꯁꯨꯗꯨꯅ ꯂꯩꯔꯝꯃꯤ ꯑꯍꯜ ꯑꯗꯨ ꯊꯦꯡꯅꯕꯗꯨꯗ ꯋꯥꯔꯂꯦꯁ ꯌꯥꯝꯅ ꯍꯔꯥꯎꯅ ꯑꯍꯜ ꯑꯗꯨꯒꯤ ꯃꯅꯥꯛꯇ ꯆꯪꯁꯤꯜꯂꯛꯏ ꯏꯄꯨꯅ ꯉꯁꯥꯏ ꯍꯥꯏꯔꯝꯕꯒꯤ ꯃꯇꯨꯡꯏꯟꯅ ꯑꯩ ꯂꯥꯛꯆꯔꯤꯕꯅꯤ ꯏꯄꯨ ꯑꯩꯒꯤ ꯇꯨꯡꯗ ꯂꯥꯏꯃꯨꯗꯣ ꯀꯣꯏꯅ ꯏꯟꯅꯗꯨꯅ ꯂꯩꯔꯤ ꯃꯤ ꯄꯨꯝꯅꯃꯛꯅ ꯂꯥꯏꯃꯨꯗꯣ ꯂꯣꯏꯅ ꯎꯏ ꯑꯩꯅ ꯎꯗꯕꯒꯤ ꯋꯥꯅꯤ ꯃꯁꯤ ꯏꯄꯨꯅ ꯑꯃꯨꯛꯇꯪ ꯀꯟꯕꯤꯗ꯭ꯔꯕꯗꯤ ꯅꯁꯨꯗꯤ ꯎꯄꯥꯏ ꯂꯩꯇ꯭ꯔꯦꯅꯦ ꯏꯄꯨ ꯑꯩ ꯂꯣꯏꯅꯃꯛ ꯈꯪꯉꯤ ꯂꯥꯏ ꯑꯃ ꯈꯣꯏꯔꯝꯂꯕ ꯃꯇꯨꯡꯗ ꯁꯣꯏꯗꯅ ꯐꯒꯅꯤꯀꯣ ꯂꯥꯛꯑꯣ ꯃꯥꯡꯒꯣꯟꯗ ꯀꯥꯈꯠꯂꯒ ꯋꯥꯔꯤ ꯁꯥꯟꯅꯁꯤ ꯑꯁꯨꯝꯅ ꯍꯥꯏꯔꯒ ꯑꯃꯥꯏꯕ ꯑꯗꯨꯅ ꯁꯨꯔꯤꯕ ꯊꯕꯛ ꯑꯗꯨ ꯂꯣꯏꯁꯤꯜꯂꯝꯂꯒ ꯋꯥꯔꯂꯦꯁ ꯑꯃꯗꯤ ꯑꯃꯥꯏꯕ ꯑꯗꯣ ꯃꯈꯣꯏ ꯑꯅꯤ ꯄꯨꯟꯅ ꯃꯥꯡꯒꯣꯜꯗ ꯀꯥꯈꯠꯂꯛꯂꯤ ꯃꯗꯨꯒꯤ ꯃꯇꯨꯡ ꯑꯃꯥꯏꯕ ꯑꯗꯨꯅ ꯃꯉꯣꯟꯗ ꯑꯆꯧꯕ ꯁꯦꯟꯐꯝ ꯑꯃ ꯄꯤꯅꯅꯕ ꯍꯥꯏꯔꯤ ꯑꯗꯨꯒ ꯃꯍꯥꯛꯅ ꯀꯔꯤꯒꯨꯝꯕ ꯄꯣꯠꯁꯛ ꯑꯃꯁꯨ ꯃꯉꯣꯟꯗ ꯄꯤꯒꯦ ꯍꯥꯏꯔꯤ ꯀꯔꯤꯒꯨꯝꯕ ꯄꯣꯠꯁꯛ ꯑꯗꯣ ꯃꯉꯣꯟꯗ ꯁꯤꯖꯤꯜꯂꯕꯗꯤ ꯂꯥꯏꯃꯨ ꯑꯗꯨꯅ ꯃꯉꯣꯟꯗ ꯀꯔꯤ ꯑꯃꯠꯇ ꯁꯣꯛꯄ ꯉꯝꯂꯣꯏ ꯅꯍꯥꯛꯅ ꯄꯥꯝꯂꯤꯕ ꯆꯍꯤ ꯑꯗꯨ ꯐꯥꯎꯕ ꯁꯨꯡꯂꯧ ꯂꯧꯊꯣꯛꯀꯅꯨ ꯑꯗꯨ ꯑꯣꯏꯕ ꯇꯥꯔꯒꯗꯤ ꯅꯍꯥꯛ ꯍꯤꯡꯗꯨꯅ ꯑꯗꯨꯃꯛ ꯂꯩꯒꯅꯤ ꯍꯥꯏꯗꯨꯅ ꯄꯣꯠꯁꯛ ꯑꯗꯣ ꯄꯤꯔꯛꯏ ꯄꯣꯠꯁꯛ ꯑꯗꯣ ꯄꯥꯏꯈꯠꯂꯒ ꯋꯥꯔꯂꯦꯁꯅ ꯈꯜꯂꯤ ꯏꯄꯨ ꯀꯔꯤ ꯄꯣꯠꯁꯛ ꯑꯁꯤꯕꯣ ꯃꯨꯁꯤꯟꯁꯨ ꯃꯨꯏ ꯁꯥꯛꯇꯛ ꯇꯧꯔꯤꯕꯁꯤꯕꯣ ꯃꯇꯝ ꯑꯗꯨꯗ ꯑꯍꯜ ꯑꯗꯨꯅ ꯏꯕꯨꯡꯉꯣ ꯃꯁꯤ ꯂꯥꯏ ꯇꯤꯟ ꯐꯠꯇꯕ ꯆꯪꯕ ꯉꯝꯗꯅꯕ ꯑꯗꯨꯒꯨꯝꯂꯕ ꯄꯣꯠꯁꯛ ꯑꯃꯅꯤ ꯃꯁꯤꯅ ꯍꯦꯛ ꯏꯁꯥꯒ ꯂꯣꯏꯅꯗꯨꯅ ꯂꯩꯔꯤꯉꯩꯗꯤ ꯀꯅꯥ ꯑꯃꯠꯇꯅ ꯅꯉꯣꯟꯗ ꯀꯔꯤꯃꯠꯇ ꯇꯧꯔꯛꯂꯣꯏꯀꯣ ꯐꯔꯦ ꯃꯁꯤ ꯄꯥꯏꯁꯜꯂꯨ ꯑꯗꯨꯝꯅ ꯍꯥꯏꯔꯒ ꯑꯃꯥꯏꯕ ꯑꯗꯨꯅ ꯁꯥꯡꯇꯛ ꯇꯧꯕ ꯃꯨꯁꯤꯟꯃꯨꯕ ꯃꯔꯨ ꯑꯗꯣ ꯑꯃꯨꯕ ꯂꯪ ꯑꯃꯅ ꯀꯤꯔꯒ ꯄꯤꯔꯛꯏ ꯂꯪ ꯑꯗꯣ ꯍꯧꯖꯤꯛꯇꯤ ꯋꯥꯔꯂꯦꯁꯀꯤ ꯄꯥꯝꯕꯣꯝꯗ ꯀꯤꯁꯟꯈ꯭ꯔꯤ ꯃꯗꯨꯒꯤ ꯃꯇꯨꯡ ꯋꯥꯔꯂꯦꯁꯅ ꯑꯍꯜ ꯑꯗꯨꯗ ꯌꯥꯝꯂꯕ ꯁꯦꯟꯐꯝ ꯑꯃ ꯀꯠꯂꯝꯂꯕꯒꯤ ꯇꯨꯡꯗ ꯃꯍꯥꯛꯁꯨ ꯃꯌꯨꯝꯂꯣꯝꯗ ꯍꯜꯂꯛꯂꯤ ꯑꯗꯨꯝꯅ ꯃꯍꯥꯛꯅ ꯃꯌꯨꯝꯂꯣꯝꯗ ꯍꯜꯂꯛꯄ ꯃꯇꯝꯗ ꯃꯍꯥꯛꯀꯤ ꯃꯇꯨꯡꯗ ꯀꯅꯥꯒꯨꯝꯕ ꯑꯃꯅ ꯀꯧꯔꯛꯏ ꯑꯗꯨꯝꯅ ꯇꯞꯅ ꯀꯧꯔꯛꯄꯗꯨꯗ ꯋꯥꯔꯂꯦꯁ ꯈꯪꯄ꯭ꯔꯦꯛ ꯈꯪꯗꯨꯅ
ꯇꯨꯡꯗ ꯁꯠ ꯂꯩꯊꯣꯛꯇꯨꯅ ꯀꯅꯥ ꯂꯩꯕꯒꯦ ꯍꯥꯏꯗꯨꯅ ꯌꯦꯡꯉꯤ ꯑꯗꯨꯕꯨ ꯀꯅꯥ ꯑꯃꯠꯇꯗꯤ ꯂꯩꯇꯦ ꯃꯇꯝ ꯑꯗꯨꯗ ꯁꯛꯎꯗ꯭ꯔꯕ ꯈꯣꯟꯖꯦꯜ ꯑꯃꯅ ꯐꯩ ꯐꯩ ꯅꯪꯅ ꯈꯜꯂꯤꯕꯕꯨ ꯑꯃꯨꯕ ꯄꯣꯠꯁꯛ ꯑꯗꯨ ꯅꯪꯒꯤ ꯈꯨꯠꯊꯥꯡꯗ ꯁꯤꯖꯤꯜꯂꯕꯗꯤ ꯀꯔꯤ ꯑꯃꯠꯇ ꯇꯧꯔꯛꯂꯣꯏ ꯍꯥꯏꯅ ꯈꯜꯂꯤ ꯍꯣꯔꯦꯟ ꯑꯍꯤꯡ ꯅꯍꯥꯛꯀꯤ ꯃꯇꯝ ꯂꯣꯏꯔꯕꯅꯤ ꯈꯪꯖꯧꯍꯩ ꯑꯁꯨꯝꯅ ꯍꯥꯏꯔꯝꯂꯒ ꯃꯐꯝ ꯈꯪꯗꯅ ꯃꯥꯡꯈ꯭ꯔꯦ ꯃꯁꯤꯗꯒꯤꯗꯤ ꯋꯥꯂꯦꯁꯇꯣ ꯀꯤꯔꯛꯂꯗꯨꯅ ꯃꯍꯥꯛꯀꯤ ꯃꯌꯨꯝ ꯌꯧꯅꯕ ꯌꯥꯝꯅ ꯀꯟꯅ ꯒꯥꯔꯤ ꯑꯗꯨ ꯊꯧꯔꯛꯂꯤ ꯑꯗꯨꯒ ꯁꯨꯃꯥꯡ ꯃꯆꯤ ꯑꯃꯗ ꯒꯥꯔꯤꯗꯨ ꯈꯥꯝꯂꯝꯂꯒ ꯃꯥꯒꯤ ꯀꯥꯗ ꯆꯦꯟꯁꯤꯟꯗꯨꯅ ꯍꯣꯔꯦꯟ ꯑꯍꯤꯡꯁꯦ ꯑꯩ ꯁꯤꯔꯒꯗꯕ ꯑꯃꯥꯏꯕ ꯑꯃꯠꯇꯅꯁꯨ ꯑꯩꯕꯨ ꯀꯟꯕꯤꯕ ꯉꯝꯗ꯭ꯔꯕ ꯍꯥꯏꯗꯨꯅ ꯇꯛꯁꯤ ꯁꯣꯟꯗꯨꯅ ꯌꯥꯝꯅ ꯀꯞꯆꯔꯤ ꯑꯗꯨꯝꯅ ꯃꯍꯥꯛꯅ ꯀꯤꯗꯨꯅ ꯂꯩꯔꯤꯉꯩ ꯃꯇꯝ ꯑꯗꯨꯗ ꯃꯍꯥꯛꯀꯤ ꯃꯃꯥꯅ ꯋꯥꯂꯦꯁꯄꯨ ꯃꯄꯥꯟꯗ ꯊꯣꯔꯛꯅꯕ ꯀꯧꯊꯣꯔꯛꯏ ꯑꯗꯨꯝꯅ ꯀꯧꯔꯛꯄꯗꯨꯗ ꯋꯥꯂꯦꯁ ꯃꯄꯥꯟꯗ ꯊꯣꯔꯛꯂꯤ ꯑꯗꯨꯒ ꯃꯃꯥꯗ ꯀꯔꯤ ꯍꯥꯏꯒꯦ ꯏꯃꯥ ꯍꯥꯏꯗꯨꯅ ꯍꯪꯂꯤ ꯃꯗꯨꯗ ꯋꯥꯂꯦꯁꯀꯤ ꯃꯃꯥꯅ ꯒꯥꯔꯤ ꯑꯁꯤ ꯁꯨꯃꯥꯡꯗ ꯂꯩꯔꯤꯕꯁꯤꯕꯨ ꯀꯔꯤꯒꯤꯅꯣ ꯅꯨꯃꯤꯠ ꯇꯥꯔꯛꯂꯕꯅꯤ ꯁꯪꯒꯣꯏꯗꯔ ꯃꯥꯡꯒꯣꯟꯗꯔ ꯏꯟꯈꯠꯂꯨ ꯍꯥꯏꯗꯨꯅ ꯋꯥꯂꯦꯁꯀꯤ ꯃꯃꯥꯅ ꯍꯥꯏꯔꯛꯏ ꯃꯁꯤꯗꯒꯤꯗꯤ ꯋꯥꯂꯦꯁꯁꯨ ꯍꯣꯏ ꯍꯥꯏꯗꯨꯅ ꯒꯥꯔꯤ ꯑꯗꯣ ꯁꯪꯒꯣꯏꯗ ꯑꯣꯏꯅ ꯏꯟꯈꯠꯂꯛꯂꯤ ꯃꯇꯨꯡ ꯑꯗꯨꯗ ꯋꯥꯂꯦꯁꯅ ꯁꯪꯒꯣꯏꯒꯤ ꯃꯆꯤ ꯑꯃꯗ ꯕꯥꯔꯇꯣꯟ ꯃꯌꯥꯝ ꯑꯃ ꯌꯥꯟꯗꯨꯅ ꯂꯩꯔꯤꯕꯗꯣ ꯃꯗꯨꯗ ꯀꯔꯤꯒꯨꯝꯕ ꯑꯃ ꯎꯔꯛꯂꯤ ꯃꯁꯤꯗꯒꯤ ꯋꯥꯂꯦꯁ ꯈꯨꯠꯂꯩ ꯊꯨꯅ ꯕꯥꯔꯇꯣꯟ ꯃꯌꯥꯝ ꯑꯃꯅ ꯌꯥꯟꯗꯨꯅ ꯂꯩꯕ ꯑꯗꯨꯒꯤ ꯃꯅꯥꯛꯇ ꯆꯦꯟꯁꯤꯜꯂꯛꯂꯒ ꯕꯥꯔꯇꯣꯟ ꯑꯃ ꯂꯧꯊꯣꯛꯇꯨꯅ ꯌꯦꯡꯉꯤ ꯕꯥꯔꯇꯣꯟ ꯑꯗꯨꯗ ꯃꯍꯥꯛꯅ ꯉꯁꯥꯏ ꯎꯅꯔꯨꯕ ꯑꯍꯜ ꯑꯗꯨꯒꯤ ꯐꯣꯇꯣ ꯑꯗꯨ ꯌꯦꯛꯂꯒ ꯃꯍꯥꯛ ꯂꯩꯈꯤꯗꯕꯒꯤ ꯁꯣꯔꯥꯠꯀꯤ ꯕꯥꯇꯣꯟ ꯑꯣꯏꯗꯨꯅ ꯂꯩꯔꯝꯂꯤ ꯃꯗꯨ ꯎꯕꯗ ꯋꯥꯂꯦꯁꯇꯤ ꯃꯀꯣꯛ ꯄꯨꯡꯉꯥꯎ ꯉꯥꯎꯈ꯭ꯔꯤ ꯃꯍꯥꯛꯅ ꯎꯅꯕ ꯆꯠꯂꯨꯔꯤꯕ ꯑꯍꯜ ꯑꯗꯨꯗꯤ ꯁꯤꯈ꯭ꯔꯕ ꯑꯍꯜ ꯑꯃꯅꯤ ꯍꯥꯏꯕꯁꯤ ꯈꯪꯂꯛꯄꯗ ꯃꯍꯥꯛꯇꯤ ꯇꯧꯐꯝ ꯂꯥꯛꯐꯝ ꯑꯃꯠꯇ ꯈꯪꯗ꯭ꯔꯤ ꯃꯁꯤꯗꯒꯤꯗꯤ ꯃꯍꯥꯛꯅ ꯃꯥꯒꯤ ꯃꯄꯥꯝꯕꯣꯝꯗ ꯉꯁꯥꯏ ꯀꯤꯁꯤꯟꯈꯤꯕ ꯃꯨꯇꯛ ꯇꯧꯕ ꯁꯥꯡꯇꯛ ꯇꯧꯕ ꯄꯣꯠꯁꯛ ꯑꯗꯣ ꯌꯥꯎꯔꯤꯕ꯭ꯔꯥ ꯍꯥꯏꯗꯨꯅ ꯐꯨꯔꯤꯠ ꯇꯥꯈꯠꯇꯨꯅ ꯌꯦꯡꯂꯨꯕꯗꯗꯤ ꯄꯣꯠꯁꯛ ꯑꯗꯣ ꯀꯔꯤ ꯑꯃꯠꯇ ꯌꯥꯎꯔꯝꯗ꯭ꯔꯤ ꯃꯇꯝ ꯑꯗꯨꯗ ꯋꯥꯂꯦꯁꯅ ꯈꯪꯉꯤ ꯂꯥꯏꯃꯨ ꯑꯗꯨꯅ ꯃꯍꯥꯛꯀꯤ ꯃꯇꯝ ꯑꯗꯣ ꯍꯦꯟꯅ ꯇꯦꯟꯁꯤꯟꯅꯅꯕꯒꯤꯗꯃꯛꯇ ꯁꯤꯜꯂꯛꯂꯤꯕꯅꯤ ꯍꯥꯏꯕꯁꯦ ꯍꯧꯖꯤꯛꯇꯗ ꯋꯥꯂꯦꯁꯅ ꯈꯪꯂꯛꯂꯤ ꯃꯗꯨꯗꯤ ꯊꯥ ꯑꯃꯈꯛꯇꯃꯛ ꯉꯥꯏꯔꯕ ꯃꯍꯥꯛꯀꯤ ꯄꯨꯟꯁꯤꯕꯨ ꯄꯔꯞ ꯂꯧꯕ ꯌꯥꯅꯅꯕꯒꯤꯗꯃꯛꯇ ꯍꯥꯏꯕꯗꯤ ꯍꯣꯔꯦꯟ ꯑꯍꯤꯡ ꯃꯍꯥꯛꯄꯨ ꯂꯧꯕ ꯌꯥꯅꯅꯕꯒꯤꯗꯃꯛꯇ ꯑꯃꯥꯏꯕ ꯇꯥꯟꯅꯍꯜꯂꯤꯕꯅꯤ ꯑꯃꯥꯏꯕ ꯇꯥꯟꯅꯔꯤꯕ ꯃꯈꯩ ꯃꯍꯥꯛꯀꯤ ꯄꯨꯟꯁꯤ ꯇꯦꯟꯁꯤꯟꯒꯅꯤ ꯍꯥꯏꯗꯨꯅ ꯂꯥꯏꯃꯨ ꯑꯗꯨꯅ ꯍꯥꯏꯔꯛꯈꯤꯕꯒꯤ ꯃꯇꯨꯡꯏꯟꯅ ꯃꯍꯥꯛꯅ ꯑꯃꯥꯏꯕ ꯇꯥꯟꯅꯔꯕꯗꯤ ꯃꯍꯥꯛꯀꯤ ꯄꯨꯟꯁꯤ ꯑꯁꯦ ꯍꯦꯟꯅ ꯇꯦꯟꯁꯤꯟꯒꯗꯧꯔꯤꯕꯅꯤ ꯃꯔꯝ ꯑꯗꯨꯅ ꯂꯥꯏꯃꯨ ꯑꯗꯨꯅ ꯁꯤꯜꯂꯗꯨꯅ ꯃꯍꯥꯛꯅ ꯑꯃꯥꯏꯕ ꯇꯥꯟꯅꯔꯤꯕꯗꯣ ꯆꯠꯍꯜꯂꯤꯕꯅꯤ ꯍꯥꯏꯕꯁꯦ ꯍꯧꯖꯤꯛꯇꯗ ꯋꯥꯂꯦꯁꯅ ꯈꯪꯂꯛꯂꯤ ꯃꯁꯤꯗꯒꯤꯗꯤ ꯋꯥꯂꯦꯁ ꯕꯥꯔꯇꯣꯟ ꯑꯗꯨ ꯃꯈꯨꯠꯅ ꯄꯥꯏꯔꯒ ꯃꯍꯥꯛꯀꯤ ꯀꯥꯔꯣꯝꯗ ꯑꯗꯨꯃꯛ ꯃꯪꯗꯨꯅ ꯆꯪꯂꯛꯂꯒ ꯐꯃꯨꯡ ꯑꯗꯨꯗ ꯃꯈꯣꯡ ꯌꯥꯟꯊꯔꯒ ꯐꯝꯗꯨꯅ ꯎꯪꯗꯨꯅ ꯂꯩ ꯑꯗꯨꯝꯅ ꯃꯍꯥꯛꯅ ꯎꯪꯗꯨꯅ ꯐꯝꯂꯒ ꯂꯩꯔꯤꯉꯩ ꯃꯇꯝ ꯑꯗꯨꯗ ꯃꯍꯥꯛꯀꯤ ꯍꯦꯛ ꯃꯅꯥꯛꯇ ꯀꯅꯥꯒꯨꯝꯕ ꯑꯃꯁꯨ ꯐꯝꯊꯔꯛꯈꯤ ꯋꯥꯔꯤ ꯑꯁꯤꯒꯤ 6ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ ꯉꯁꯤꯒꯤꯗꯃꯛꯇꯗꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ